My dear students, welcome to my channel. ꯑꯉꯥꯡꯁꯥ ꯁꯥꯔꯒꯤ ꯆꯦꯅꯦꯜꯁꯤꯒꯤ ꯉꯔꯥꯡ 7ꯅꯤ ꯆꯟꯕ ꯅꯨꯃꯤꯠ ꯐꯥꯎꯕꯗ ꯃꯔꯤꯁꯨꯕ ꯄꯔꯥ, ꯍꯥꯏꯕꯗꯤ ꯁꯔꯦꯡꯒꯤ ꯋꯥꯔꯤ ꯍꯥꯏꯔꯤꯕ ꯄꯔꯥꯁꯤꯒꯤ ꯀꯣꯏꯁꯟ ꯅꯝꯕꯔ 1 ꯆꯤꯟꯅ ꯈꯨꯝꯒꯗꯕ, ꯀꯣꯏꯁꯟ ꯅꯝꯕꯔ 2 ꯏꯔꯒ ꯈꯨꯝꯒꯗꯕ ꯑꯃꯗꯤ ꯂꯣꯜ ꯅꯩꯅꯕ ꯍꯥꯏꯔꯤꯕꯁꯤꯡꯁꯦ ꯇꯥꯛꯄ ꯅꯩꯅꯕ ꯂꯣꯏꯈ꯭ꯔꯦ꯫ ꯑꯗꯨꯅ ꯉꯁꯤ ꯆꯦꯅꯦꯜꯁꯤꯒꯤ ꯃꯈꯥ ꯆꯠꯊꯔꯛꯄ, ꯍꯥꯏꯕꯗꯤ ꯅꯤꯄꯥꯜꯅꯤꯁꯨꯕ ꯀ꯭ꯂꯥꯁ ꯑꯣꯏꯅ ꯉꯁꯤ ꯇꯥꯛꯀꯗꯧꯔꯤꯕꯁꯦ ꯃꯉꯥꯁꯨꯕ ꯄꯔꯥ, ꯆꯠꯊꯣꯛ ꯆꯠꯁꯤꯟꯒꯤ ꯄꯥꯝꯕꯩ ꯍꯥꯏꯔꯤꯕ ꯄꯔꯥꯁꯤꯅꯤꯀꯣ ꯑꯉꯥꯡꯖꯥ꯫ ꯑꯗꯨꯅ ꯁꯥꯔꯅ ꯄꯔꯥ ꯇꯥꯛꯏꯉꯩ ꯃꯇꯝꯁꯤꯗ ꯃꯨꯟ ꯃꯨꯟꯅ ꯇꯥꯔꯣ꯫ ꯄꯔꯥꯁꯦ ꯇꯥꯛꯄ ꯍꯧꯗ꯭ꯔꯤꯉꯩꯗ ꯁꯥꯔꯅ ꯃꯃꯥꯡꯉꯩꯒꯤ ꯃꯇꯝꯗ ꯑꯩꯈꯣꯏꯒꯤ ꯂꯝꯕꯤ ꯊꯣꯡꯁꯤꯡꯁꯦ ꯀꯔꯤ ꯀꯔꯝꯍꯥꯏ ꯇꯧꯗꯅ ꯍꯥꯏꯕꯗꯣ, ꯍꯥꯏꯕꯗꯤ ꯑꯍꯜ ꯂꯃꯟꯁꯤꯡꯒꯤ ꯋꯥꯔꯤꯗꯒꯤ ꯑꯃꯗꯤ ꯑꯇꯣꯞꯄ ꯂꯥꯏꯔꯤꯛꯁꯤꯡ ꯄꯥꯕꯗꯒꯤ ꯊꯦꯡꯅꯔꯛꯄꯗꯣ, ꯑꯗꯨ ꯁꯥꯔ ꯋꯥꯔꯤ ꯃꯇꯦꯛ ꯑꯃꯇꯪ ꯂꯤꯔꯝꯒꯦ, ꯑꯗꯨꯒ ꯄꯔꯥꯁꯦ ꯄꯥꯊꯔꯛꯀꯦ꯫ ꯉꯁꯤꯗꯤ ꯄꯔꯥꯁꯦ ꯃꯨꯟ ꯃꯨꯟꯅ ꯇꯥꯎꯀꯣ ꯑꯉꯥꯡꯖꯥ꯫ ꯍꯥꯏꯕꯗꯤ ꯄꯔꯥꯁꯤꯗꯤ, ꯉꯁꯤꯒꯤ ꯄꯔꯥꯁꯤꯗꯤ ꯅꯍꯥꯟꯈꯩꯒꯤ ꯄꯔꯥꯒ ꯃꯥꯟꯅꯗꯕꯤꯗ ꯑꯩꯈꯣꯏꯒꯤ ꯁꯥꯏꯟꯇꯤꯐꯤꯛ ꯐꯦꯛ ꯃꯌꯥꯝ ꯑꯃ ꯌꯥꯎꯔꯤꯑꯕꯀꯣ꯫ ꯑꯗꯨꯅ ꯁꯥꯏꯟꯇꯤꯐꯤꯛ ꯐꯦꯛꯁꯤꯡꯗꯣ ꯌꯥꯎꯕꯅ ꯃꯔꯝ ꯑꯣꯏꯗꯨꯅ ꯁꯥꯔ ꯉꯁꯤꯗꯤ ꯋꯥꯔꯤ ꯃꯇꯦꯛ ꯑꯃ ꯂꯤꯔꯝꯃꯕ ꯃꯇꯨꯡꯗ ꯂꯥꯏꯔꯤꯛꯁꯦ ꯌꯦꯡꯉꯒ ꯄꯔꯥꯁꯦ ꯄꯥꯔꯛꯀꯅꯤ꯫ ꯑꯗꯨꯅ ꯁꯥꯔꯅ ꯍꯟꯖꯤꯟ ꯍꯟꯖꯤꯟꯅ ꯄꯥꯔꯛꯄ ꯃꯇꯥꯡ ꯑꯃꯗꯤ ꯁꯥꯔꯅ ꯍꯣꯔꯦꯟ ꯀꯣꯏꯁꯟ ꯑꯣꯏꯅ ꯑꯣꯟꯊꯣꯛꯄ ꯌꯥꯕ ꯃꯇꯥꯡ ꯃꯇꯥꯡꯈꯩꯗꯣ, ꯑꯗꯨ ꯀꯣꯏꯁꯟ ꯑꯣꯏꯅ ꯑꯣꯟꯊꯣꯛꯑꯒ ꯄꯥꯎꯈꯨꯝ ꯍꯥꯏꯔꯝꯒꯅꯦꯕ꯫ ꯑꯗꯨꯅ ꯃꯨꯟ ꯃꯨꯟꯅ ꯇꯥꯔꯣ, ꯂꯣꯏꯅ ꯂꯣꯏꯅꯅ ꯁꯥꯔꯅ ꯍꯟꯖꯤꯟ ꯍꯟꯖꯤꯟꯅ ꯍꯥꯏꯔꯛꯄ ꯑꯃꯗꯤ ꯀꯣꯏꯁꯟ ꯑꯣꯏꯅ ꯑꯣꯟꯊꯣꯛꯑꯒ ꯄꯥꯎꯈꯨꯝ ꯑꯣꯏꯅ ꯍꯥꯏꯔꯛꯄ ꯃꯇꯥꯡ ꯃꯇꯥꯡꯈꯩꯗꯣ ꯑꯟꯗꯔꯂꯥꯏꯟ ꯇꯧꯔꯣ꯫ ꯑꯗꯨꯁꯨ ꯆꯤꯟꯐꯥ ꯄꯨꯊꯣꯛꯑꯣ, ꯐꯥꯗꯣꯛꯑꯣ, ꯍꯌꯦꯡ ꯑꯦꯛꯖꯥꯝꯒꯤ ꯑꯣꯏꯅꯁꯨ ꯑꯣꯏꯅꯅꯕꯒꯤꯗꯃꯛꯇ꯫ ꯒ꯭ꯌꯥꯟ ꯇꯥꯔꯦꯀꯣ ꯑꯉꯥꯡꯖꯥ? ꯑꯗꯨꯅ ꯁꯥꯔ ꯄꯔꯥꯁꯤꯒ ꯃꯔꯤ ꯂꯩꯅꯅ ꯋꯥꯔꯤ ꯃꯇꯦꯛ ꯑꯃꯇꯪ ꯂꯤꯔꯝꯒꯦꯀꯣ꯫ ꯉꯁꯤꯗꯤ ꯑꯩꯈꯣꯏꯒꯤ ꯆꯠꯊꯣꯛ ꯆꯠꯁꯤꯟꯒꯤ ꯄꯥꯝꯕꯩꯁꯦ ꯑꯁꯨꯛꯀꯤ ꯃꯇꯤꯛ ꯆꯥꯎꯈꯠꯈ꯭ꯔꯦ ꯑꯉꯥꯡꯖꯥ, ꯅꯠꯇ꯭ꯔꯥ? ꯑꯩꯈꯣꯏ ꯅꯣꯡ ꯆꯨꯔꯒꯁꯨ ꯌꯨꯝꯗ ꯑꯣꯏꯒꯦꯔꯥ, ꯂꯝꯕꯤꯗ ꯑꯣꯏꯒꯦꯔꯥ, ꯁꯣꯔꯣꯛꯇ ꯑꯣꯏꯒꯦꯔꯥ, ꯍꯣꯏ, ꯂꯝꯕꯤ ꯊꯣꯡ ꯁꯦꯝꯕꯒꯤ ꯀꯩꯗꯧꯕꯒꯤ ꯃꯇꯦꯛ ꯃꯌꯥ ꯅꯠꯇꯅ ꯀꯣ, ꯅꯣꯡ ꯆꯨꯔꯒꯁꯨ ꯑꯩꯈꯣꯏ ꯈꯣꯡꯁꯤꯗꯩꯗ ꯂꯩꯈꯣꯝ ꯃꯆꯦꯠ ꯑꯃ ꯇꯩꯗ꯭ꯔꯦꯕ ꯀꯣ, ꯂꯝꯕꯤ ꯁꯦꯝꯕ ꯀꯩꯗꯧꯕꯒꯤ ꯁꯔꯀꯥꯔꯅ ꯀꯩꯅ ꯇꯧꯕꯒꯤ ꯑꯗꯨꯒꯨꯝꯕ ꯖꯒꯥꯗꯣ ꯅꯠꯇꯅ, ꯅꯠꯇ꯭ꯔꯥ? ꯌꯥꯝ ꯅꯨꯡꯉꯥꯏꯔꯦꯕ ꯂꯩꯕꯗ꯫ ꯑꯗꯒꯤ ꯑꯃꯨꯛꯁꯨ ꯑꯩꯈꯣꯏꯒꯤ ꯅꯨꯡꯁꯥ ꯁꯥꯕ ꯑꯁꯤꯠ ꯑꯋꯥꯟꯊꯥꯒꯤ ꯃꯇꯝꯁꯤꯗꯩꯗ ꯎꯐꯨꯟꯒꯁꯦ ꯑꯌꯥꯝꯕꯅ ꯄꯥꯛ ꯎꯈꯤꯗ꯭ꯔꯦꯕꯀꯣ꯫ ꯑꯗꯨꯕꯨ ꯃꯃꯥꯡꯒꯤ ꯃꯇꯝꯗꯗꯤ ꯀꯃꯥꯏꯅ ꯇꯧꯔꯝꯒꯦ ꯍꯥꯏꯕ ꯃꯇꯝꯗꯅꯦ, ꯑꯩꯈꯣꯏꯒꯤ ꯅꯣꯡ ꯆꯨꯕ ꯃꯇꯝꯁꯤꯗꯩꯗ ꯑꯩꯈꯣꯏꯒꯤ ꯂꯝꯕꯤꯁꯤꯡꯁꯦ ꯑꯩꯈꯣꯏꯒꯤ ꯈꯨꯔꯨ ꯈꯨꯔꯨ ꯌꯧꯒꯩ ꯄꯨꯊꯩ ꯂꯩꯈꯣꯝꯅ꯫ ꯀꯃꯥꯏꯅ ꯄꯨꯊꯔꯤꯅꯣ ꯍꯥꯏꯕ ꯃꯇꯝꯁꯤꯗ ꯂꯝꯕꯤꯁꯦ ꯌꯥꯝ ꯐꯠꯇꯕ ꯀꯣ, ꯍꯥꯏꯕꯗꯤ ꯃꯃꯥꯡ ꯍꯧꯖꯤꯛꯀꯤ ꯃꯇꯝꯗꯗꯤ ꯆꯥꯎꯈꯠꯂꯛꯄꯅꯤꯅ ꯂꯧ ꯈꯣꯏꯕ ꯀꯩꯗꯧꯕꯁꯦ ꯇ꯭ꯔꯦꯛꯇꯔꯅ ꯀꯣꯕꯣꯇꯥꯅ ꯂꯣꯏꯅꯃꯛ ꯈꯣꯏꯈ꯭ꯔꯦ꯫ ꯑꯗꯨꯕꯨ ꯃꯃꯥꯡꯒꯤ ꯃꯇꯝꯗꯗꯤ ꯁꯟꯅ ꯏꯔꯣꯏꯅ ꯈꯣꯏꯕꯅꯤꯅ ꯅꯣꯡ ꯆꯨꯕ ꯃꯇꯝꯁꯤꯗ ꯉꯁꯥꯏꯒꯤ ꯏꯔꯣꯏꯁꯤꯡꯗꯨꯅꯅꯦ ꯂꯝꯕꯤꯁꯤꯡꯗꯨꯗ ꯆꯠꯈꯤꯕꯒꯤ ꯏꯔꯣꯏꯒꯤ ꯂꯝꯕꯤ ꯍꯥꯏꯔꯦꯗꯅꯀꯣ ꯄꯨꯊꯕꯗ, ꯑꯗꯨꯅ ꯃꯣꯏꯅ ꯆꯠꯈꯤꯕꯒꯤ ꯂꯝꯕꯤꯁꯦ ꯁꯤꯗꯩꯗ ꯑꯩꯈꯣꯏꯁꯨ ꯑꯗꯨꯝ ꯆꯠꯇ ꯌꯥꯗꯕꯅꯤꯅ ꯆꯠꯄꯁꯤꯗ ꯇꯨꯡ ꯏꯟꯅꯕꯁꯤꯗ ꯂꯝꯕꯤꯁꯦ ꯈꯨꯔꯨ ꯌꯧꯒꯩ ꯌꯧꯒꯩ ꯄꯨꯊꯩꯌꯦ꯫ ꯑꯗꯨꯅ ꯉꯁꯥꯏꯒꯤ ꯁꯟ ꯏꯔꯣꯏꯅ ꯆꯠꯈꯤꯕꯒꯤ ꯃꯣꯏꯒꯤ ꯃꯅꯝꯗꯨꯁꯨ ꯂꯩꯕꯅꯤꯅ ꯑꯩꯈꯣꯏꯒꯤ ꯂꯝꯕꯤꯁꯦ ꯍꯦꯛꯇ ꯉꯁꯥꯏꯒꯤ ꯀꯣꯡꯀꯣꯛ ꯀꯣꯡꯀꯣꯛꯁꯤꯡꯗꯣ ꯇꯤꯟꯐꯥ ꯀꯥꯛꯐꯩꯅ ꯍꯦꯛꯇ ꯌꯣꯝꯕꯤꯅꯤ꯫ ꯑꯗꯨꯅ ꯇꯤꯟꯐꯥ ꯀꯥꯛꯐꯩ ꯌꯥꯝ ꯐꯖꯅ ꯆꯤꯛꯑꯦꯁꯨ ꯍꯥꯏ ꯇꯤꯟꯐꯥ ꯀꯥꯛꯐꯩꯁꯤꯅ ꯀꯣ, ꯂꯝꯕꯤꯗꯣ ꯐꯠꯇꯕ ꯄꯨꯊꯕꯗꯨꯒꯤ ꯃꯊꯛꯁꯤꯗꯩꯗ ꯇꯤꯟꯐꯥ ꯀꯥꯛꯐꯩꯁꯦ ꯐꯖꯅ ꯆꯤꯛꯑꯦ ꯈꯣꯡ ꯈꯨꯠꯁꯦ꯫ ꯑꯗꯒꯤ ꯑꯃꯨꯛꯁꯨ ꯑꯩꯈꯣꯏꯒꯤ ꯑꯃꯨꯛ ꯀꯃꯥꯏꯅ ꯇꯧꯏ ꯍꯥꯏꯕ ꯃꯇꯝꯗ ꯑꯩꯈꯣꯏꯒꯤ, ꯁꯤꯅ ꯅꯣꯡ ꯆꯨꯔꯤꯉꯩ ꯃꯇꯝꯒꯤꯅꯤꯀꯣ, ꯑꯗꯨꯒ ꯅꯨꯡꯁꯥ ꯁꯥꯕ ꯑꯩꯈꯣꯏꯒꯤ ꯑꯁꯤꯠ ꯑꯋꯥꯟꯊꯥꯒꯤ ꯃꯇꯝꯁꯦ, ꯃꯁꯤꯗꯩꯗꯗꯤ ꯂꯝꯕꯤꯁꯦ ꯎꯐꯨꯟꯒꯤ ꯎꯐꯨꯟ ꯉꯥꯛꯇꯅꯦꯕꯀꯣ꯫ ꯑꯗꯨꯅ ꯎꯐꯨꯟꯁꯤꯅ ꯃꯔꯝ ꯑꯣꯏꯗꯨꯅ ꯑꯩꯈꯣꯏꯒꯤ ꯅꯨꯡꯁꯤꯠ ꯁꯤꯜꯂꯛꯄ ꯃꯇꯝꯁꯤꯗ ꯎꯐꯨꯟꯁꯤꯅ ꯃꯤꯠ ꯃꯥꯏꯗ ꯄꯥꯏꯁꯟꯗꯅ ꯀꯣ, ꯃꯤꯠꯀꯥꯁꯦ ꯄꯥꯡꯕ ꯉꯝꯗꯦꯅ ꯍꯥꯏ꯫ ꯑꯗꯨꯒ ꯑꯃꯨꯛꯁꯨ ꯀꯩꯗꯧꯏ, ꯑꯩꯈꯣꯏꯒꯤ ꯃꯁꯤꯒꯤ ꯃꯇꯝꯁꯤꯗꯩꯗ ꯑꯩꯈꯣꯏꯒꯤ ꯃꯔꯨꯑꯣꯏꯅ ꯁꯨꯝꯕ ꯃꯇꯝꯁꯤꯗꯤ ꯄꯣꯏꯅꯨ ꯋꯥꯛꯆꯤꯡ ꯁꯨꯝꯕ ꯃꯇꯝꯁꯦ ꯑꯣꯏꯔꯛꯀꯗꯣꯏꯅꯤꯅꯀꯣ, ꯐꯥꯏꯔꯦꯟ ꯂꯝꯇꯥ ꯁꯨꯝꯕ ꯃꯇꯝꯁꯦ, ꯁꯨꯝꯕ ꯃꯇꯝꯁꯤꯗꯩꯗ ꯅꯣꯡꯁꯨ ꯆꯨꯗ꯭ꯔꯦ, ꯑꯗꯨꯅ ꯑꯩꯈꯣꯏꯒꯤ ꯎꯐꯨꯜ ꯋꯥꯏꯐꯨꯜ ꯊꯣꯛꯄ ꯃꯇꯝꯁꯦ, ꯃꯁꯤꯗꯩꯗ ꯂꯝꯕꯤ ꯁꯣꯔꯣꯛꯁꯤꯗꯩꯗ ꯆꯠꯄ ꯃꯇꯝꯁꯤꯗ ꯑꯩꯈꯣꯏꯒꯤ ꯎꯐꯨꯟꯁꯤꯅꯅꯦ ꯀꯩꯗꯧꯒꯦ ꯍꯥꯏꯕ ꯃꯇꯝꯗꯅꯅꯦ, ꯈꯨꯖꯦꯡ ꯌꯧꯒꯩ ꯌꯧꯒꯩ ꯄꯨꯊꯩ ꯎꯐꯨꯟꯁꯤꯅ꯫ ꯑꯗꯒꯤ ꯑꯃꯨꯛꯁꯨ ꯍꯧꯖꯤꯛꯇꯤ ꯆꯥꯎꯈꯠꯂꯛꯄꯒꯤ ꯃꯇꯨꯡ ꯏꯟꯅ ꯏꯃꯨꯡ ꯈꯨꯗꯤꯡꯃꯛꯇ ꯀꯣ, ꯒꯥꯔꯤ ꯃꯆꯥ ꯀꯣ, ꯇꯨ ꯍ꯭ꯋꯤꯂꯔ, ꯐꯣꯔ ꯍ꯭ꯋꯤꯂꯔ ꯂꯩꯇꯕ ꯏꯃꯨꯡ ꯑꯌꯥꯝꯕꯅ ꯑꯃꯐꯥꯎ ꯌꯥꯎꯗ꯭ꯔꯦ ꯀꯣ꯫ ꯑꯌꯥꯝꯕꯅ ꯂꯣꯏꯅꯃꯛ ꯇꯨ ꯍ꯭ꯋꯤꯂꯔ, ꯐꯣꯔ ꯍ꯭ꯋꯤꯂꯔꯁꯦ ꯂꯣꯏꯅꯃꯛ ꯂꯩꯅꯔꯦꯕ꯫ ꯑꯗꯨꯒ ꯃꯃꯥꯡꯉꯩ ꯃꯇꯝꯗꯗꯤ ꯍꯥꯏꯔꯤꯕ ꯇꯨ ꯍ꯭ꯋꯤꯂꯔ, ꯐꯣꯔ ꯍ꯭ꯋꯤꯂꯔꯗꯤ ꯂꯩꯔꯝꯗꯦꯀꯣ꯫ ꯑꯗꯨꯅ ꯑꯩꯈꯣꯏꯒꯤ ꯇꯥꯇꯥꯒꯨꯝꯕꯁꯤꯡꯁꯦ ꯌꯥꯝ ꯇꯥꯡ ꯇꯥꯡꯅ ꯑꯃꯨꯛꯃꯨꯛ ꯂꯝꯕꯤꯁꯤꯗꯩꯗꯒ ꯂꯥꯛꯑꯦꯅ ꯍꯥꯏꯌꯦ꯫ ꯌꯥꯝ ꯇꯥꯡ ꯇꯥꯡꯅ ꯂꯝꯕꯤ ꯐꯥꯎꯔꯛꯄꯒꯤ ꯆꯤꯡ ꯃꯥꯟꯗꯒꯤ ꯑꯩꯈꯣꯏꯒꯤ ꯎ ꯀꯩꯀꯥ ꯄꯨꯊꯣꯛꯄ ꯈꯣꯠꯇꯣꯛꯄꯒꯤ ꯀꯩꯗꯧꯕꯒꯤ ꯌꯥꯝ ꯇꯥꯡ ꯇꯥꯡꯅ ꯀꯣ, ꯊꯥꯗ ꯀꯩꯗ ꯁꯨꯝꯕꯗ ꯄꯥꯕ ꯌꯥꯕ ꯖꯥꯠꯅꯤ ꯇꯥꯡꯅ ꯂꯥꯛꯄꯁꯦ꯫ ꯑꯗꯨꯅ ꯁꯨꯝꯕ ꯂꯥꯛꯄ ꯃꯇꯝꯁꯤꯗꯅꯦ ꯀꯩꯗꯧꯒꯦ ꯍꯥꯏꯕ ꯃꯇꯝꯁꯤꯗ, ꯑꯩꯈꯣꯏꯒꯤ ꯃꯃꯥꯡꯉꯩ ꯃꯇꯝꯁꯤꯗꯗꯤ ꯑꯩꯈꯣꯏꯒꯤ ꯃꯤꯁꯤꯡꯁꯤꯅ ꯂꯣꯏꯅꯃꯛ ꯄꯣꯠ ꯆꯩꯁꯤꯡꯁꯦ ꯑꯔꯥꯞ ꯑꯔꯥꯞꯄꯗ ꯃꯤꯁꯤꯡꯁꯤꯅ ꯂꯣꯏꯅꯃꯛ ꯈꯨꯠꯅ ꯀꯣꯛꯇ ꯂꯦꯡꯖꯨꯝꯗ ꯄꯣꯠ ꯆꯩꯁꯤꯡꯁꯦ ꯊꯣꯡꯀꯠꯂ ꯊꯣꯡꯀꯠꯂ ꯄꯨꯔꯦ꯫ ꯑꯗꯨꯒ ꯂꯣꯏꯅ ꯂꯣꯏꯅꯅ ꯁꯟ ꯒꯥꯔꯤꯗ ꯍꯥꯞꯄ ꯍꯥꯞꯄꯒ ꯂꯣꯏꯅꯃꯛ ꯄꯨꯅꯔꯝꯃꯦꯕꯀꯣ꯫ ꯑꯗꯩ ꯉꯁꯥꯏꯒꯤ ꯁꯟ ꯒꯥꯔꯤꯁꯤꯗꯩꯗ ꯑꯩꯈꯣꯏꯒꯤ ꯐꯧ ꯆꯦꯡ ꯑꯔꯨꯝ ꯑꯔꯨꯝꯕ ꯄꯣꯠ ꯆꯩꯁꯤꯡꯁꯦ ꯍꯥꯞꯄꯒ ꯄꯨꯕ ꯃꯇꯝꯁꯤꯗꯅꯦ, ꯉꯁꯥꯏꯒꯤ ꯂꯝꯕꯤꯁꯨ ꯍꯧꯖꯤꯛꯀꯤ ꯁꯨꯃꯥꯏꯅ ꯂꯝꯕꯤꯁꯦ ꯄꯥꯛꯄ ꯐꯕꯁꯨ ꯅꯠꯇꯦꯗꯅꯀꯣ꯫ ꯍꯧꯖꯤꯛ ꯍꯥꯏꯈ꯭ꯔꯦ, ꯅꯣꯡ ꯆꯨꯔꯦ, ꯂꯩꯈꯣꯝꯅ ꯑꯥ ꯌꯧꯅ ꯄꯨꯊꯕ, ꯑꯗꯒꯤ ꯅꯨꯡꯁꯥ ꯁꯥꯔꯦ, ꯎꯐꯨꯟꯅ ꯈꯨꯖꯦꯡ ꯌꯧꯒꯩ ꯌꯧꯒꯩ ꯄꯨꯊꯕ, ꯑꯗꯩ ꯂꯝꯕꯤꯁꯨ ꯄꯤꯁꯛ ꯄꯤꯛꯄ, ꯒꯥꯔꯤ ꯑꯅꯤ ꯊꯩꯅꯐꯝ ꯂꯩꯇꯕ꯫ ꯑꯗꯨꯅ ꯉꯁꯥꯏꯒꯤ ꯑꯩꯈꯣꯏꯒꯤ ꯁꯟ ꯏꯔꯣꯏꯁꯤꯡꯁꯦ, ꯃꯁꯤꯁꯤꯅꯅꯦ ꯁꯟ ꯒꯥꯔꯤꯗ ꯄꯣꯠ ꯆꯩ ꯑꯔꯨꯝ ꯑꯔꯨꯝꯕ ꯄꯣꯠ ꯆꯩꯁꯦ ꯍꯥꯞꯄꯒꯅꯦ, ꯄꯣꯠ ꯆꯩꯁꯦ ꯍꯥꯞꯄꯒ ꯑꯩꯈꯣꯏꯒꯤ ꯄꯨꯕꯁꯦ, ꯄꯨꯕ ꯃꯇꯝꯁꯤꯗꯩꯗ ꯑꯩꯈꯣꯏꯒꯤ ꯑꯔꯥꯞꯄꯗꯒꯤꯅꯦ ꯉꯁꯥꯏ ꯍꯥꯏꯈꯤꯕ ꯇꯥꯇꯥꯒꯨꯝꯕ ꯀꯩꯒꯨꯝꯕꯁꯤꯡꯁꯦ ꯄꯣꯠꯁꯦ ꯃꯥꯟ ꯄꯨꯔꯒ ꯂꯥꯛꯄ ꯃꯇꯝꯁꯤꯗꯩꯗ ꯁꯟ ꯒꯥꯔꯤꯗꯣ ꯆꯠꯁꯤꯜꯂꯒꯗꯤ ꯃꯥ ꯂꯥꯟꯈꯠꯄ ꯍꯦꯟꯀꯠꯄ ꯌꯥꯗꯕꯅꯤꯅꯅꯦ, ꯉꯁꯥꯏꯒꯤ ꯁꯟꯁꯤꯡꯗꯣ ꯈꯤꯇꯪ ꯊꯨꯅ ꯆꯠꯈꯤꯅꯅꯕꯒꯤ ꯑꯃꯗꯤ ꯈꯤꯇꯪ ꯁꯥꯏꯠ ꯇꯧꯅꯅꯕꯒꯤ ꯑꯩꯈꯣꯏꯒꯤ ꯍꯣꯔꯣꯟꯁꯦ ꯄꯣꯠ ꯄꯣꯠ ꯈꯣꯡꯉꯛꯄ ꯃꯇꯝꯁꯤꯗꯩꯗ ꯉꯁꯥꯏꯒꯤ ꯁꯟ ꯏꯔꯣꯏꯁꯤꯡꯁꯦ ꯒꯥꯔꯤꯒꯤ ꯃꯈꯣꯟꯁꯤꯡꯁꯤꯁꯨ ꯄꯥꯛ ꯄꯥꯛ ꯇꯥꯗ꯭ꯔꯕꯅꯤꯅ, ꯑꯃꯗꯤ ꯍꯧꯖꯤꯛꯀꯤ ꯒꯥꯔꯤꯗ ꯍꯥꯞꯅꯔꯤꯕ ꯁꯤꯒꯨꯝꯕ ꯍꯣꯔꯣꯟꯁꯤꯡꯁꯦ ꯍꯥꯞꯅꯔꯝꯗꯦꯀꯣ ꯃꯃꯥꯡꯉꯩ ꯃꯇꯝꯗꯗꯤ꯫ ꯃꯣꯏꯒꯤ ꯈꯣꯟꯖꯦꯜꯁꯦ ꯌꯥꯝ ꯀꯜꯂꯦꯕ꯫ ꯑꯗꯨꯒꯤ ꯈꯣꯟꯖꯦꯜꯗꯣ ꯍꯥꯞꯄꯛꯄ ꯃꯇꯝꯁꯤꯗ ꯉꯁꯥꯏꯒꯤ ꯁꯟ ꯏꯔꯣꯏꯁꯦ ꯈꯪꯗꯅ ꯄꯥꯈꯠꯇꯅꯅꯦ ꯌꯥꯝ ꯒꯨꯔꯨꯡ ꯆꯠꯂꯦꯌꯦ꯫ ꯒꯨꯔꯨꯡ ꯆꯠꯄ ꯍꯥꯏꯕꯗꯤ ꯌꯥꯝ ꯑꯦꯛꯁꯤꯗꯦꯟ ꯌꯥꯝ ꯊꯣꯛꯑꯦꯌꯦ꯫ ꯑꯗꯨꯅ ꯉꯁꯥꯏꯒꯤ ꯁꯟ ꯏꯔꯣꯏꯁꯤꯡꯗꯣ ꯅꯠꯇ꯭ꯔꯥ, ꯃꯣꯏꯒꯤ ꯁꯟ ꯒꯥꯔꯤꯒꯗꯣ ꯁꯨꯖꯟꯗꯅ ꯄꯣꯠ ꯆꯩ ꯂꯣꯏꯅꯃꯛ ꯍꯩꯗꯣꯛꯄ ꯀꯣ, ꯑꯗꯨꯃꯥꯏꯅ ꯌꯥꯝ ꯇꯧꯏ, ꯌꯥꯝ ꯊꯣꯛꯑꯦꯅ ꯍꯥꯏ꯫ ꯑꯗꯨꯕꯨ ꯍꯥꯏꯔꯤꯕꯁꯤꯡꯗꯣ ꯉꯁꯤꯗꯤ ꯑꯃꯐꯥꯎ ꯊꯣꯛꯇ꯭ꯔꯦ ꯅꯠꯇ꯭ꯔꯥ? ꯁꯟ ꯒꯥꯔꯤꯒꯁꯦ ꯄꯥꯛ ꯄꯥꯛ ꯎꯈꯤꯗ꯭ꯔꯦꯕ ꯅꯠꯇ꯭ꯔꯥ? ꯄꯥꯛ ꯄꯥꯛ ꯎꯈꯤꯗ꯭ꯔꯦ, ꯁꯨꯛꯎꯕꯨ ꯎꯈꯤꯗ꯭ꯔꯦ ꯍꯥꯏꯕ ꯌꯥꯔꯦ ꯅꯠꯇ꯭ꯔꯥ? ꯅꯣꯡ ꯐꯥꯗꯣꯛ, ꯆꯍꯤꯒꯤ ꯃꯅꯨꯡꯗ ꯅꯣꯡ ꯐꯥꯗꯣꯛ ꯀꯩꯀꯥ ꯎꯕꯒꯤ ꯋꯥꯅꯤ, ꯑꯗꯨꯕꯨ ꯎꯗ꯭ꯔꯦ ꯍꯥꯏꯅ ꯂꯧꯕ ꯌꯥꯔꯦ, ꯃꯃꯥꯡꯒꯤ ꯃꯇꯝꯒ ꯌꯦꯡꯅꯔꯨꯕ ꯇꯥꯔꯒꯗꯤ꯫ ꯑꯗꯨ ꯍꯧꯖꯤꯛꯇꯤ ꯒꯥꯔꯤꯒꯤ ꯒꯥꯔꯤ ꯉꯥꯛꯇ ꯉꯥꯏꯔꯦ ꯅꯠꯇ꯭ꯔꯥ? ꯁꯣꯔꯣꯛꯀꯥꯁꯦ ꯑꯩꯈꯣꯏ ꯒꯥꯔꯤꯁꯤꯡꯁꯦ ꯂꯥꯟꯊꯣꯛꯅꯅꯕ ꯍꯣꯠꯅꯕꯗ ꯁꯣꯔꯣꯛꯁꯤꯗꯩꯗ ꯐꯅꯌꯥꯝ ꯀꯨꯏꯅ ꯂꯦꯞꯄꯒ ꯒꯥꯔꯤꯁꯤꯡꯗꯣ ꯆꯠꯈꯤꯕ ꯉꯥꯏꯌꯦꯕ, ꯉꯥꯏꯗ꯭ꯔꯥ? ꯁꯤ ꯃꯇꯝꯒꯤ ꯃꯇꯨꯡ ꯏꯟꯅ ꯄꯨꯔꯛꯄ ꯑꯑꯣꯟꯕ ꯑꯍꯣꯡꯕ ꯁꯤꯚꯤꯂꯥꯏꯖꯦꯁꯟꯅꯤꯀꯣ꯫ ꯃꯁꯤꯒ ꯃꯔꯤ ꯂꯩꯅꯅ ꯀꯣ, ꯄꯔꯥꯁꯤꯗꯩꯗ ꯑꯃꯨꯛ ꯂꯥꯛꯑꯁꯤ, ꯆꯠꯊꯣꯛ ꯆꯠꯁꯤꯟꯒꯤ ꯄꯥꯝꯕꯩ꯫ ꯒ꯭ꯌꯥꯟ ꯇꯥꯔꯦꯀꯣ ꯑꯉꯥꯡꯁꯥ? ꯑꯗꯨꯅ ꯁꯥꯔꯅ ꯃꯀꯣꯛꯇꯁꯨ ꯍꯥꯏꯈ꯭ꯔꯦ, ꯄꯔꯥꯁꯦ ꯃꯨꯟꯅ ꯇꯥꯔꯣ, ꯄꯔꯥꯁꯦ ꯃꯨꯟꯅ ꯇꯥꯔꯣ, ꯑꯗꯨꯒ ꯂꯣꯏꯅ ꯂꯣꯏꯅꯅ ꯄꯔꯥꯁꯤꯗꯩꯗ ꯃꯔꯨꯑꯣꯏꯕ ꯁꯛꯀꯠꯄ ꯌꯥꯕ ꯄꯔꯥꯈꯩ, ꯍꯥꯏꯕꯗꯤ ꯀꯣꯏꯁꯟ ꯑꯣꯏꯅ ꯍꯪꯕ ꯌꯥꯕꯈꯩꯗꯣ ꯁꯥꯔꯅ ꯁꯨꯝ ꯁꯨꯝ ꯁꯛꯀꯠꯂꯒ ꯈꯟꯀꯠꯂꯒ ꯍꯥꯏꯔꯛꯀꯦ꯫ ꯅꯈꯣꯏ ꯀꯣ, ꯄꯦꯟꯁꯤꯜꯂ ꯄꯦꯟꯂ ꯑꯃ ꯄꯥꯏꯔꯒ ꯑꯟꯗꯔꯂꯥꯏꯟ ꯐꯠ ꯐꯠ ꯇꯧꯁꯜꯂꯣ꯫ ꯑꯟꯗꯔꯂꯥꯏꯟ ꯇꯧꯁꯜꯂꯤꯕꯁꯤꯡꯗꯣ ꯍꯌꯦꯡ ꯄꯩꯈꯥꯒꯤꯁꯨ ꯑꯗꯨꯝ ꯑꯣꯏꯕ ꯌꯥꯔꯗꯧꯕꯅꯤꯀꯣ ꯑꯉꯥꯡꯁꯥ꯫ ꯑꯗꯨꯅ ꯃꯨꯟꯅ ꯇꯥꯔꯣ, ꯁꯥꯔ ꯄꯥꯕ ꯍꯧꯔꯛꯑꯒꯦꯀꯣ꯫ ꯄ꯭ꯔꯤꯊꯤꯕꯤꯗ ꯇꯥꯏꯕꯪ ꯃꯤꯅ ꯏꯍꯥꯟ ꯍꯥꯟꯅ ꯂꯩꯕ ꯍꯧꯔꯛꯄꯗꯒꯤ ꯉꯁꯤ ꯐꯥꯎꯕꯗ ꯆꯠꯊꯣꯛ ꯆꯠꯁꯤꯟꯒꯤ ꯅꯨꯡꯉꯥꯏꯅꯕ ꯃꯁꯥꯅ ꯍꯣꯠꯅꯖꯔꯛꯄꯒꯤ ꯅꯨꯡꯁꯤꯔꯕ ꯋꯥꯔꯤ ꯂꯩꯌꯦꯕ꯫ ꯍꯧꯖꯤꯛꯁꯨ ꯁꯥꯔꯅ ꯍꯥꯏꯈꯤꯗꯨꯅꯤꯀꯣ, ꯃꯃꯥꯡꯉꯩ ꯃꯇꯝꯗꯗꯤ ꯂꯝꯕꯤ ꯊꯣꯡꯁꯦ ꯑꯁꯨꯛꯀꯤ ꯃꯇꯤꯛ ꯆꯥꯎꯈꯠꯂꯝꯗꯦ, ꯑꯁꯨꯛꯀꯤ ꯃꯇꯤꯛ ꯐꯠꯂꯝꯗꯦ ꯑꯅ ꯍꯥꯏꯈꯤꯕꯗꯣ꯫ ꯑꯗꯣ ꯁꯨꯝ ꯁꯨꯝ ꯆꯥꯎꯈꯠꯂꯛꯄꯒꯤ ꯃꯇꯨꯡ ꯏꯟꯅ, ꯃꯤꯑꯣꯏꯕꯅ ꯍꯣꯠꯅꯔꯛꯄꯒꯤ ꯃꯇꯨꯡ ꯏꯟꯅ ꯉꯁꯤꯗꯤ ꯂꯝꯕꯤ ꯊꯣꯡꯁꯤꯡꯁꯦ ꯑꯁꯨꯛꯀꯤ ꯃꯇꯤꯛ ꯐꯔꯦ, ꯑꯁꯨꯛꯀꯤ ꯃꯇꯤꯛ ꯅꯨꯡꯉꯥꯏꯔꯦꯕꯀꯣ ꯑꯉꯥꯡꯁꯥ꯫ ꯀꯪꯐꯥꯜꯗ ꯇꯥꯏꯕꯪ ꯃꯤꯁꯤ ꯑꯍꯥꯟꯕꯗ ꯁꯥꯒꯨꯝꯅ ꯃꯈꯨꯠ ꯃꯈꯣꯡ ꯃꯔꯤꯅ ꯆꯠꯂꯝꯃꯤ ꯍꯥꯏꯕ꯫ ꯒ꯭ꯌꯥꯟ ꯇꯥꯏꯀꯣ? ꯑꯩꯈꯣꯏ ꯃꯤꯑꯣꯏꯕꯁꯦ ꯈꯣꯡ ꯀꯌꯥ ꯄꯥꯟꯒꯦ ꯑꯉꯥꯡꯁꯥ? ꯅꯣꯏ ꯈꯣꯡ ꯀꯌꯥ ꯄꯥꯟꯒꯦ? ꯈꯣꯡ ꯑꯅꯤ ꯄꯥꯜꯂꯤꯀꯣ꯫ ꯈꯣꯡ ꯑꯅꯤ, ꯈꯨꯠ ꯑꯅꯤ ꯄꯥꯜꯂꯤ꯫ ꯑꯗꯨꯕꯨ ꯁꯥꯁꯤꯡꯗꯤ ꯃꯈꯣꯡ ꯃꯔꯤ ꯄꯥꯜꯂꯦꯕ, ꯅꯠꯇ꯭ꯔꯥ? ꯁꯥꯅ ꯃꯈꯣꯡ ꯃꯔꯤ ꯄꯥꯟꯕꯅ ꯃꯔꯝ ꯑꯣꯏꯗꯨꯅ ꯃꯈꯣꯏꯅ ꯃꯈꯣꯡ ꯃꯔꯤꯅ ꯆꯠꯂꯤ꯫ ꯑꯗꯨꯒ ꯇꯥꯏꯕꯪ ꯃꯤ ꯑꯩꯈꯣꯏꯗꯤ ꯈꯣꯡ ꯑꯅꯤ ꯄꯥꯟꯕꯅꯤꯅ ꯈꯣꯡ ꯑꯅꯤꯅ ꯆꯠꯂꯦꯕ꯫ ꯆꯠꯇ꯭ꯔꯥ, ꯑꯉꯥꯡꯖꯥ? ꯑꯗꯨꯕꯨ ꯃꯁꯤꯗꯩꯗ ꯀꯣꯏꯁꯟ ꯑꯃ ꯂꯩꯔꯦꯀꯣ꯫ ꯑꯩꯈꯣꯏ ꯃꯤꯑꯣꯏꯕꯁꯤ ꯃꯃꯥꯡꯉꯩꯗ ꯃꯇꯧ ꯀꯔꯝꯅ ꯆꯠꯂꯝꯕꯒꯦ ꯍꯥꯏꯔꯒꯗꯤꯅꯦ, ꯁꯥꯒꯨꯝꯅ ꯃꯈꯨꯠ ꯃꯈꯣꯡ ꯃꯔꯤꯅ ꯆꯠꯂꯝꯃꯤ ꯍꯥꯏꯗꯅ ꯈꯨꯝꯒꯗꯕ꯫ ꯑꯃꯨꯛꯀ ꯍꯥꯏꯔꯛꯀꯦꯀꯣ, ꯑꯩꯈꯣꯏ ꯃꯤꯑꯣꯏꯕꯁꯤ ꯑꯍꯥꯟꯕꯗ ꯀꯣ, ꯃꯇꯧ ꯀꯔꯝꯅ ꯆꯠꯂꯝꯕꯒꯦ ꯍꯥꯏꯔꯒꯗꯤ, ꯄꯥꯎꯈꯨꯝꯗ ꯑꯩꯈꯣꯏ ꯃꯤꯑꯣꯏꯕꯁꯤ ꯑꯍꯥꯟꯕꯗ ꯁꯥꯒꯨꯝꯅ ꯃꯈꯨꯠ ꯃꯈꯣꯡ ꯃꯔꯤꯅ ꯆꯠꯂꯝꯃꯤ ꯍꯥꯏꯗꯅ ꯈꯨꯝꯒꯗꯧꯕ꯫ ꯒ꯭ꯌꯥꯟ ꯇꯥꯔꯦ? ꯀꯣꯏꯁꯟ ꯑꯃ ꯂꯩꯔꯦꯀꯣ, ꯑꯉꯥꯡꯁꯦ꯫ ꯃꯊꯪꯗ ꯃꯈꯣꯡ ꯑꯅꯤ ꯈꯛꯇꯅ ꯆꯠꯄ ꯍꯧꯔꯛꯂꯦ ꯍꯥꯏꯕ꯫ ꯁꯨꯝ ꯁꯨꯝ ꯆꯥꯎꯈꯠꯂꯛꯄꯒꯤ ꯁ꯭ꯇꯦꯖꯇꯨꯅꯤꯀꯣ, ꯑꯉꯥꯡꯁꯦ, ꯄꯔꯥꯁꯤꯗꯩꯗ ꯇꯝꯃꯛꯀꯗꯣꯏꯁꯦ, ꯎꯠꯂꯛꯀꯗꯣꯏꯁꯦ꯫ ꯃꯨꯟꯅ ꯇꯥꯎꯀꯣ꯫ ꯃꯈꯣꯡꯇꯅ ꯂꯥꯞꯅ ꯂꯥꯞꯅ ꯆꯠꯇꯨꯅ ꯃꯆꯤꯟꯖꯥꯛ ꯊꯤꯕ ꯍꯧꯔꯦꯕ꯫ ꯒ꯭ꯌꯥꯟ ꯇꯥꯏꯀꯣ? ꯃꯈꯣꯡ ꯀꯣ ꯇꯅ ꯂꯥꯞꯅ ꯂꯥꯞꯅ ꯆꯠꯇꯨꯅ ꯃꯆꯤꯟꯖꯥꯛ ꯊꯤꯕ ꯍꯧꯔꯦꯕ꯫ ꯉꯁꯤꯗꯤ ꯑꯩꯈꯣꯏ ꯃꯤꯑꯣꯏꯕꯁꯦ ꯑꯁꯨꯛꯀꯤ ꯃꯇꯤꯛ ꯆꯥꯎꯈꯠꯂꯦ, ꯂꯩꯕꯗꯁꯨ ꯑꯁꯨꯛꯀꯤ ꯃꯇꯤꯛ ꯅꯨꯡꯉꯥꯏꯔꯦ, ꯅꯠꯇ꯭ꯔꯥ? ꯌꯨꯝ ꯀꯩꯁꯦ ꯐꯖ ꯐꯖꯅ ꯁꯥꯗꯅ ꯅꯨꯡꯉꯥꯏ ꯅꯨꯡꯉꯥꯏꯅ ꯂꯩꯔꯦ꯫ ꯑꯗꯨꯕꯨ ꯃꯃꯥꯡꯉꯩꯒꯤ ꯃꯇꯝꯗꯗꯤ ꯁꯨꯒꯨꯝꯕ ꯌꯨꯝꯁꯤꯡꯁꯤꯗꯩꯗ ꯑꯃꯠꯇꯁꯨ ꯂꯩꯕ ꯐꯪꯉꯝꯗꯦ꯫ ꯃꯃꯥꯡꯉꯩ ꯃꯇꯝꯗꯗꯤ ꯀꯣꯏꯆꯠ ꯆꯠꯇꯅ ꯍꯤꯡꯉꯝꯃꯦꯕ ꯀꯣ꯫ ꯃꯃꯥꯡꯉꯩ ꯃꯇꯝꯗꯗꯤ ꯀꯣꯏꯆꯠ ꯆꯠꯇꯅ ꯆꯥꯅꯅꯕ ꯆꯤꯟꯖꯥꯛꯁꯦ ꯊꯤ ꯊꯤꯗꯨꯅ ꯍꯤꯡꯉꯝꯃꯦꯕꯀꯣ꯫ ꯑꯗꯨꯒ ꯆꯤꯟꯖꯥꯛ ꯃꯔꯥꯡ ꯀꯥꯏꯅ ꯂꯩꯕ ꯖꯒꯥꯗꯣ, ꯃꯗꯩꯗ ꯃꯇꯝ ꯈꯔꯒꯤ ꯑꯣꯏꯅ ꯂꯩꯕ ꯌꯥꯕ ꯌꯨꯝꯁꯦ ꯁꯥꯔꯅꯤ꯫ ꯑꯗꯨꯒ ꯉꯁꯥꯏꯒꯤ ꯆꯥꯕ ꯌꯥꯕ ꯆꯤꯟꯖꯥꯛꯁꯤꯡꯗꯣ ꯆꯥꯊꯣꯛꯑꯅꯤ, ꯊꯛꯇꯣꯛꯑꯅꯤ꯫ ꯆꯥꯕ ꯊꯛꯄ ꯂꯣꯏꯔꯀꯥꯟꯗ ꯃꯐꯝꯗꯣ ꯍꯨꯟꯇꯣꯛꯑꯝꯃꯅꯤ꯫ ꯑꯗꯨꯒ ꯆꯤꯟꯖꯥꯛ ꯃꯔꯥꯡ ꯀꯥꯏꯕ ꯖꯒꯥ ꯑꯃꯗ ꯑꯃꯨꯛ ꯍꯣꯡꯉꯒ ꯂꯩꯈꯤꯑꯕ꯫ ꯃꯁꯨꯃꯥꯏꯅ ꯇꯧꯗꯅ ꯀꯣꯏꯆꯠ ꯆꯠꯇꯅꯀꯣ, ꯅꯣꯃꯥꯗꯤꯛ ꯂꯥꯏꯐꯇ ꯍꯤꯡꯉꯝꯃꯤꯀꯣ ꯑꯩꯈꯣꯏ ꯃꯤꯑꯣꯏꯕꯁꯤꯡꯁꯦ꯫ ꯑꯗꯒꯤꯗꯤ ꯑꯃꯨꯛ ꯈꯤꯇꯪ ꯑꯩꯈꯣꯏꯒꯤ ꯃꯅꯥ ꯃꯁꯤꯡꯁꯤꯡꯁꯦ ꯑꯃꯨꯛ ꯊꯥꯕ ꯈꯪꯉꯛꯄꯗꯒꯤ, ꯍꯩꯔꯛꯄꯗꯒꯤꯗꯤ ꯑꯃꯨꯛ ꯀꯔꯤ ꯇꯧꯔꯒꯦ ꯍꯥꯏꯕ ꯃꯇꯝꯁꯤꯗ ꯑꯩꯈꯣꯏꯒꯤ ꯆꯤꯡꯁꯤꯡꯁꯦ ꯀꯣ, ꯃꯩ ꯊꯥꯗꯣꯛꯑꯅꯤ꯫ ꯀꯣꯛꯊꯣꯛꯑꯅꯤ꯫ ꯃꯩ ꯊꯥꯗꯣꯛꯑꯒ ꯀꯣꯛꯊꯣꯛꯑꯒ ꯁꯦꯡꯗꯣꯛꯑꯒꯅꯦ, ꯃꯐꯝꯗꯩꯗ ꯑꯩꯈꯣꯏꯒꯤ ꯌꯦꯟꯖꯥꯡ ꯅꯥꯄꯤ ꯐꯧ ꯆꯦꯡꯁꯦ ꯊꯥꯔꯅꯦꯕ꯫ ꯐꯧ ꯆꯦꯡꯁꯦ ꯊꯥꯔꯅꯤ, ꯌꯦꯟꯖꯥꯡ ꯅꯥꯄꯤꯁꯦ ꯊꯥꯔꯅꯤ, ꯂꯣꯛꯑꯅꯤ ꯀꯣ꯫ ꯂꯣꯛꯂꯛꯏꯕ ꯌꯦꯟꯖꯥꯡ ꯅꯥꯄꯤ ꯐꯧ ꯆꯦꯡꯁꯤꯡꯗꯣ ꯆꯥꯔꯅꯤ꯫ ꯑꯗꯨꯕꯨ ꯉꯁꯥꯏꯒꯤ ꯀꯃꯥꯏꯅ ꯇꯧꯒꯦ ꯍꯥꯏꯕ ꯃꯇꯝꯁꯤꯗ ꯆꯤꯡ ꯑꯁꯤꯃꯛꯇꯕꯨ ꯁ꯭ꯂꯣꯞ ꯑꯣꯏꯕꯅꯤꯅ, ꯉꯝꯕꯅꯤꯅ, ꯅꯣꯡ ꯆꯨꯕ ꯃꯇꯝꯁꯤꯗ ꯃꯥꯒꯤ ꯂꯩꯕꯥꯛ ꯂꯩꯍꯥꯎꯈꯩꯗꯣ ꯂꯣꯏ ꯆꯦꯟꯊꯈꯤꯀꯣ꯫ ꯆꯦꯟꯊꯈꯤꯕꯅꯤꯅ ꯃꯐꯝꯗꯨꯗ ꯃꯍꯩ ꯃꯔꯣꯡ ꯃꯅꯥ ꯃꯁꯤꯡ ꯊꯥꯕꯁꯦ ꯆꯍꯤ 1-2ꯗꯒꯤ ꯍꯦꯟꯅ ꯊꯥꯕ ꯌꯥꯗꯦꯕ ꯀꯣ꯫ ꯆꯍꯤ 1-2ꯗꯒꯤ ꯍꯦꯟꯅ ꯊꯥꯕ ꯌꯥꯗꯦ ꯍꯥꯏꯕꯗꯤ ꯀꯨꯏꯅ ꯁꯨꯝ ꯊꯥꯖꯤꯜꯂꯛꯑꯒꯗꯤ ꯂꯩꯕꯥꯛ ꯂꯩꯍꯥꯎꯗꯣ ꯌꯥꯎꯗ꯭ꯔꯕꯅꯤꯅ ꯄꯣꯠꯇꯣ ꯆꯥꯎꯕ ꯍꯦꯜꯂꯛꯑꯔꯣꯏ꯫ ꯆꯥꯎꯕ ꯍꯦꯟꯗ꯭ꯔꯕꯅꯤꯅ ꯃꯍꯩ ꯃꯔꯣꯡ ꯄꯥꯜꯂꯛꯑꯔꯣꯏ, ꯄꯥꯜꯂꯁꯨ ꯆꯣꯡꯉꯝ ꯆꯥꯔꯔꯣꯏ, ꯂꯣꯛꯑꯔꯣꯏ, ꯅꯠꯇ꯭ꯔꯥ? ꯑꯗꯨꯅ ꯆꯥꯅꯅꯕ ꯆꯤꯟꯖꯥꯛꯇꯣ ꯂꯩꯇ꯭ꯔꯒꯗꯤ ꯌꯥꯗꯕꯅꯤꯅ ꯃꯐꯝꯗꯣ ꯍꯨꯟꯗꯣꯛꯑꯝꯃꯒ ꯑꯇꯣꯞꯄ ꯖꯒꯥ ꯑꯃꯗ ꯑꯃꯨꯛ ꯆꯠꯂꯒ ꯑꯇꯣꯞꯄ ꯖꯒꯥ ꯑꯃꯒꯤ ꯆꯤꯡꯗꯣ ꯑꯃꯨꯛ ꯀꯣꯛꯑꯒ ꯑꯃꯨꯛ ꯂꯧꯁꯤꯡ ꯎꯗꯅ ꯃꯅꯥ ꯃꯁꯤꯡ ꯊꯥꯗꯅ ꯃꯐꯝꯗꯨꯗ ꯑꯃꯨꯛ ꯂꯩꯌꯦꯕ꯫ ꯃꯗꯨꯃꯥꯏꯅ ꯀꯣꯏꯆꯠ ꯆꯠꯇꯅ ꯍꯤꯡꯉꯝꯃꯤꯀꯣ ꯃꯤꯑꯣꯏꯕꯁꯦ꯫ ꯑꯗꯨꯕꯨꯅꯤꯀꯣ ꯁꯤꯗꯩꯗ ꯍꯥꯏꯔꯤꯁꯦ, ꯆꯠꯂꯤꯕꯁꯤꯡꯗꯣ ꯀꯔꯤꯒꯤꯗꯃꯛꯇꯅꯣ ꯍꯥꯏꯕ ꯃꯇꯝꯁꯤꯗ ꯆꯤꯟꯖꯥꯛ ꯊꯤꯕꯒꯤꯗꯃꯛꯇꯅꯦꯕ, ꯅꯠꯇ꯭ꯔꯥ? ꯑꯩꯈꯣꯏ ꯃꯤꯑꯣꯏꯕꯁꯦ ꯆꯥꯗ꯭ꯔꯗꯤ ꯌꯥꯗꯕꯅꯤꯅ꯫ ꯃꯊꯪ ꯄꯥꯊꯔꯛꯀꯦꯀꯣ ꯑꯉꯥꯡꯁꯦ꯫ ꯆꯥꯅ ꯊꯛꯅꯕ ꯄꯣꯠ ꯆꯩ, ꯁꯥꯅꯆꯤꯡꯕ ꯃꯔꯦꯡꯕꯥꯟꯗ ꯊꯣꯡꯒꯠꯇꯨꯅ ꯃꯈꯣꯏꯅ ꯄꯨꯔꯛꯄ ꯍꯧꯔꯦꯕ꯫ ꯁꯤꯗꯩꯗ ꯀꯣꯏꯁꯟ ꯑꯃꯃꯨꯛ ꯂꯩꯔꯦꯀꯣ꯫ ꯃꯤꯑꯣꯏꯕꯅ ꯑꯍꯥꯟꯕꯗ ꯑꯔꯨꯝ ꯑꯔꯨꯝꯕ ꯄꯣꯠ ꯆꯩꯁꯤꯡꯁꯦ ꯀꯗꯥꯏꯗ ꯄꯨꯔꯝꯒꯦ ꯍꯥꯏꯔꯒꯗꯤ ꯄꯥꯎꯈꯨꯝꯗ ꯃꯔꯦꯡꯕꯥꯟꯗ ꯊꯣꯡꯒꯠꯇꯨꯅ ꯄꯨꯔꯝꯃꯤ ꯍꯥꯏꯗꯅ ꯈꯨꯝꯒꯗꯧꯕ꯫ ꯑꯃꯨꯛꯀ ꯍꯥꯏꯔꯛꯀꯦꯀꯣ꯫ ꯃꯤꯑꯣꯏꯕꯅ ꯆꯥꯅ ꯊꯛꯅꯅꯕ ꯄꯣꯠ ꯆꯩ ꯑꯃꯗꯤ ꯁꯥꯅꯆꯤꯡꯕ ꯑꯔꯨꯝꯕ ꯄꯣꯠ ꯆꯩꯁꯤꯡꯁꯤ ꯑꯍꯥꯟꯕꯗ ꯀꯔꯤꯒꯤ ꯃꯇꯦꯡꯅ ꯄꯨꯔꯝꯒꯦ ꯍꯥꯏꯔꯒꯗꯤ ꯄꯥꯎꯈꯨꯝꯗ ꯃꯔꯦꯡꯕꯥꯟꯗ ꯊꯣꯡꯒꯠꯇꯨꯅ ꯄꯨꯔꯝꯃꯤ ꯍꯥꯏꯗꯅ ꯈꯨꯝꯒꯗꯧꯕ ꯑꯉꯥꯡꯁꯦ꯫ ꯌꯥꯔꯦꯀꯣ, ꯀꯣꯏꯁꯟ ꯑꯅꯤ ꯂꯩꯔꯦ꯫ ꯃꯊꯪ ꯃꯈꯥ ꯄꯥꯔꯛꯀꯦꯀꯣ꯫ ꯑꯔꯨꯝꯕ ꯄꯣꯠ ꯄꯨꯊꯣꯛ ꯄꯨꯁꯤꯟ ꯈꯨꯗꯣꯡ ꯆꯥꯅꯕ ꯍꯨꯏ, ꯁꯖꯤ, ꯁꯟ, ꯏꯔꯣꯏꯅꯆꯤꯡꯕꯗ ꯀꯥꯡꯄꯣꯠ ꯆꯤꯡꯍꯟꯕ ꯑꯃꯨꯛ ꯍꯧꯔꯦꯕ꯫ ꯀꯥꯡꯄꯣꯠ ꯑꯗꯤ ꯈꯪꯉꯤꯀꯣ ꯑꯉꯥꯡꯁꯦ? ꯑꯩꯈꯣꯏꯒꯤ ꯋꯥꯒꯨꯝꯕ ꯎꯒꯨꯝꯕꯁꯦ ꯁꯤꯗꯩꯗꯩꯗ ꯀꯣꯠꯂꯧ ꯂꯧꯁꯜꯂꯒꯅꯦ ꯄꯣꯠꯁꯦ ꯆꯤꯡꯒꯗꯣꯏꯕ꯫ ꯒ꯭ꯌꯥꯟ ꯇꯥꯏꯀꯣ? ꯍꯧꯖꯤꯛꯁꯨ ꯑꯗꯨꯝ ꯑꯩꯈꯣꯏꯅ ꯎꯄꯨ ꯀꯥꯡꯊꯣꯟ ꯄꯣꯠ ꯆꯩ ꯑꯔꯨꯝꯕ ꯊꯥꯡꯕ ꯃꯇꯝꯗ ꯇꯧꯕꯗꯨꯅꯤꯀꯣ ꯑꯉꯥꯡꯁꯦ꯫ ꯑꯃꯨꯛꯀ ꯄꯥꯔꯛꯀꯦꯀꯣ꯫ ꯑꯔꯨꯝꯕ ꯄꯣꯠ ꯄꯨꯊꯣꯛ ꯄꯨꯁꯤꯟꯗ ꯈꯨꯗꯣꯡ ꯆꯥꯅꯕ ꯍꯨꯏ, ꯁꯖꯤ, ꯁꯟ, ꯏꯔꯣꯏꯅꯆꯤꯡꯕꯗ ꯀꯥꯡꯄꯣꯠ ꯆꯤꯡꯍꯟꯕ ꯑꯃꯨꯛ ꯍꯧꯔꯦꯕ꯫ ꯒ꯭ꯌꯥꯟ ꯇꯥꯕ꯭ꯔꯥ? ꯑꯩꯈꯣꯏꯒꯤ ꯂꯦꯡꯕꯥꯟꯗ ꯄꯣꯠ ꯆꯩ ꯊꯣꯡꯒꯠꯇꯨꯅ ꯄꯨꯕꯗꯒꯤ ꯃꯊꯪꯗ ꯑꯃꯨꯛ ꯀꯔꯥꯏꯗ ꯄꯨꯔꯛꯀꯦꯅ ꯍꯥꯏꯔꯒꯗꯤꯅꯦ, ꯀꯣ, ꯍꯨꯏ, ꯁꯖꯤ, ꯁꯟ, ꯏꯔꯣꯏꯅꯆꯤꯡꯕꯗ ꯀꯥꯡꯄꯣꯠ ꯆꯤꯡꯍꯟꯗꯨꯅ ꯑꯃꯨꯛ ꯄꯨꯕ ꯍꯧꯏ-ꯑꯅ ꯈꯨꯝꯒꯗꯧꯕ ꯑꯉꯥꯡꯁꯦ꯫ ꯒ꯭ꯌꯥꯟ ꯇꯥꯔꯦꯀꯣ? ꯂꯦꯡꯕꯥꯟꯗ ꯄꯣꯠ ꯊꯣꯡꯒꯠꯇꯨꯅ ꯄꯨꯔꯝꯕꯗꯒꯤ ꯃꯊꯪꯗ ꯀꯔꯤꯗ ꯑꯃꯨꯛ ꯄꯣꯠ ꯄꯨꯔꯛꯀꯦ ꯍꯥꯏꯔꯒꯗꯤ, ꯍꯨꯏ, ꯁꯖꯤ, ꯁꯟ, ꯏꯔꯣꯏꯅꯆꯤꯡꯕꯗ ꯀꯥꯡꯄꯣꯠ ꯆꯤꯡꯍꯟꯗꯨꯅ ꯑꯃꯨꯛ ꯄꯣꯠ ꯆꯩ ꯄꯨꯕ ꯍꯧꯏ ꯍꯥꯏꯗꯅ ꯈꯨꯝꯒꯗꯧꯕ꯫ ꯒ꯭ꯌꯥꯟ ꯇꯥꯔꯦꯀꯣ ꯑꯉꯥꯡꯖꯥ? ꯃꯊꯪ ꯑꯃꯨꯛ ꯄꯥꯔꯛꯀꯦꯀꯣ꯫ ꯎꯃꯪꯗ ꯃꯇꯨꯝ ꯇꯥꯕ ꯎꯅ ꯊꯔꯣ ꯊꯔꯣ ꯑꯣꯟꯕ ꯎꯕꯗꯒꯤ ꯀꯥꯡꯈꯣꯡ ꯁꯥꯕ ꯍꯧꯔꯦꯕ꯫ ꯒ꯭ꯌꯥꯟ ꯇꯥꯏꯀꯣ? ꯎꯃꯪꯗ ꯎ ꯋꯥꯁꯤꯡꯁꯦ ꯃꯁꯥ ꯃꯇꯣꯝꯇ ꯆꯍꯤ ꯌꯥꯝꯁꯤꯜꯂꯛꯄꯗꯒꯤ ꯃꯁꯥ ꯃꯇꯣꯝꯇ ꯀꯣ, ꯁꯤꯗꯅ, ꯀꯪꯗꯅ, ꯇꯦꯛꯆꯔꯛꯄ, ꯇꯨꯖꯔꯛꯄ ꯌꯥꯎꯏ꯫ ꯂꯣꯏꯅ ꯂꯣꯏꯅꯅ ꯑꯩꯈꯣꯏ ꯃꯤꯑꯣꯏꯕꯅ ꯗꯔꯀꯥꯔꯒꯤ ꯃꯇꯨꯡ ꯏꯟꯅ ꯎ ꯋꯥꯁꯤꯡꯁꯦ ꯌꯥꯟꯕ ꯌꯥꯎꯏ꯫ ꯉꯁꯥꯏꯒꯤ ꯃꯁꯥ ꯃꯇꯣꯝꯇ ꯇꯦꯛꯆꯔꯛꯄ, ꯇꯨꯖꯔꯛꯄ ꯎꯁꯤꯡ ꯑꯃꯗꯤ ꯑꯩꯈꯣꯏ ꯃꯤꯑꯣꯏꯕꯅ ꯗꯔꯀꯥꯔꯒꯤ ꯃꯇꯨꯡ ꯏꯟꯅ ꯌꯥꯜꯂꯤꯕ ꯎ ꯋꯥꯁꯤꯡꯗꯣ ꯉꯁꯥꯏꯒꯤ ꯆꯤꯡꯆꯦꯞꯇ, ꯆꯤꯡꯒꯤ ꯅꯥꯄꯣꯝꯗ ꯊꯝꯕ ꯃꯇꯝꯁꯤꯗꯩꯗ ꯑꯩꯈꯣꯏꯒꯤ ꯎ ꯋꯥꯁꯤꯡꯗꯣ ꯔꯥꯎꯟ ꯑꯣꯏꯕꯅꯤꯅ ꯀꯣ, ꯀꯔꯤꯒꯨꯝꯕ ꯁꯥ ꯎꯆꯦꯛꯅ ꯊꯦꯡꯉꯨꯕꯗꯒꯤ ꯅꯠꯇ꯭ꯔꯒꯅ ꯅꯨꯡꯁꯤꯠ ꯀꯩꯀꯥ, ꯑꯀꯟꯕ ꯅꯨꯡꯁꯤꯠ ꯀꯩꯀꯥ ꯁꯤꯠꯄꯗꯒꯤ ꯀꯣ, ꯃꯁꯥ ꯃꯇꯣꯝꯇ ꯎ ꯋꯥꯁꯤꯡꯗꯣ ꯊ꯭ꯔꯣ ꯊ꯭ꯔꯣ ꯃꯈꯥꯗ ꯑꯣꯟꯊꯔꯛꯑꯦꯕ꯫ ꯃꯗꯨꯒꯤ ꯊ꯭ꯔꯣ ꯊ꯭ꯔꯣ ꯑꯣꯟꯊꯔꯛꯄꯗꯣ, ꯃꯗꯨ ꯎꯕꯗꯒꯤꯗꯤꯅꯦ, ꯑꯩꯈꯣꯏ ꯃꯤꯑꯣꯏꯕꯅꯅꯦ, ꯀꯥꯡꯈꯣꯡ ꯄꯨꯊꯣꯛꯄ ꯍꯧꯈꯤꯑꯕ ꯀꯣ꯫ ꯀꯥꯡꯈꯣꯡ ꯃꯇꯧ ꯀꯔꯝꯅ ꯄꯨꯊꯣꯛꯈꯤꯒꯦ, ꯀꯥꯡꯈꯣꯡ ꯃꯇꯧ ꯀꯔꯝꯅ ꯁꯥꯕ ꯍꯧꯈꯤꯒꯦ ꯍꯥꯏꯔꯒꯗꯤ ꯁꯤ ꯈꯨꯝꯒꯗꯣꯏꯅꯤꯀꯣ ꯑꯉꯥꯡꯖꯥ꯫ ꯎꯃꯪꯗ ꯃꯇꯨꯝ ꯇꯥꯕ ꯎꯅ ꯊꯔꯣ ꯊꯔꯣ ꯑꯣꯟꯕ ꯎꯕꯗꯒꯤ ꯀꯥꯡꯈꯣꯡ ꯁꯥꯕ ꯍꯧꯈꯤ ꯍꯥꯏꯗꯅ ꯈꯨꯝꯒꯗꯕ꯫ ꯒ꯭ꯌꯥꯟ ꯇꯥꯔꯦꯀꯣ? ꯃꯊꯪꯗ, ꯀꯥꯡꯈꯣꯡ ꯄꯥꯟꯕ ꯁꯟ, ꯏꯔꯣꯏ, ꯁꯒꯣꯜ, ꯎꯠꯅꯆꯤꯡꯕ ꯖꯤꯕꯁꯤꯡꯅ ꯆꯤꯡꯕ ꯌꯥꯕ ꯒꯥꯔꯤ ꯁꯥꯔꯦꯕ꯫ ꯉꯁꯥꯏ ꯀꯥꯡꯈꯣꯡ ꯁꯥꯕ ꯍꯧꯈ꯭ꯔꯦꯀꯣ꯫ ꯀꯥꯡꯈꯣꯡ ꯁꯥꯕ ꯍꯧꯕꯗꯒꯤꯗꯤ ꯀꯥꯡꯈꯣꯡꯗꯣ ꯑꯩꯈꯣꯏꯒꯤ ꯁꯟꯁꯤꯡꯗ, ꯏꯔꯣꯏꯁꯤꯡꯗ, ꯁꯒꯣꯜꯁꯤꯡꯗ, ꯎꯠꯁꯤꯡꯗ ꯍꯥꯞꯆꯜꯂꯦ꯫ ꯍꯥꯞꯆꯜꯂꯒꯅꯦ ꯀꯣ, ꯀꯥꯡꯐꯨ ꯄꯥꯟꯕ ꯒꯥꯔꯤꯁꯤꯡꯁꯦ ꯆꯤꯡꯕ ꯍꯧꯔꯦꯕ꯫ ꯒ꯭ꯌꯥꯟ ꯇꯥꯏꯀꯣ ꯑꯉꯥꯡꯖꯥꯡ? ꯑꯔꯨꯝꯕ ꯄꯣꯠ ꯀꯌꯥ ꯂꯥꯏꯅ ꯊꯨꯅ ꯂꯝ ꯂꯥꯞꯅ ꯂꯥꯞꯅ ꯄꯨꯕ ꯉꯝꯂꯦꯕ꯫ ꯉꯁꯥꯏꯒꯤ ꯀꯥꯡꯈꯣꯡꯗꯣ ꯍꯥꯞꯆꯤꯜꯂꯕꯅꯤꯅ ꯑꯔꯨꯝ ꯑꯔꯨꯝꯕ ꯄꯣꯠꯁꯤꯡꯗꯣ ꯑꯩꯈꯣꯏ ꯃꯤꯑꯣꯏꯕꯅ ꯆꯤꯡꯕꯗ ꯑꯣꯏꯔꯁꯨ, ꯁꯥ ꯁꯟꯅ ꯆꯤꯡꯕꯗ ꯑꯣꯏꯔꯁꯨ ꯌꯥꯝ ꯂꯥꯏꯁꯨ ꯂꯥꯏꯔꯦ, ꯊꯨꯅꯁꯨ ꯒꯣꯔꯣ ꯒꯣꯔꯣ ꯆꯦꯜꯂꯕꯅꯤꯅ ꯑꯔꯥꯞ ꯑꯔꯥꯞꯄ ꯃꯐꯝꯗꯅꯦ ꯀꯣ, ꯄꯣꯠ ꯆꯩꯁꯦ ꯌꯥꯝ ꯂꯥꯏꯅ ꯄꯨꯕ ꯉꯝꯃꯦꯕ꯫ ꯒ꯭ꯌꯥꯟ ꯇꯥꯏꯀꯣ ꯑꯉꯥꯡꯁꯦ? ꯃꯨꯟꯅ ꯇꯥꯎꯀꯣ꯫ ꯏꯟꯖꯤꯟ ꯄꯨꯊꯣꯛꯂꯛꯄꯗꯒꯤ ꯀꯥꯡꯈꯣꯡꯕꯨ ꯏꯟꯖꯤꯟꯅ ꯎꯪꯍꯜꯂꯦ ꯀꯣ꯫ ꯑꯃꯨꯛꯁꯨ ꯑꯃꯨꯛ ꯀꯥꯡꯈꯣꯡ ꯄꯨꯊꯣꯔꯛꯑꯦ꯫ ꯀꯥꯡꯈꯣꯡ ꯄꯨꯊꯣꯔꯛꯄꯗꯒꯤꯗꯤ ꯑꯃꯨꯛ ꯏꯟꯖꯤꯟ ꯄꯨꯊꯣꯔꯛꯑꯦꯀꯣ꯫ ꯏꯟꯖꯤꯟ ꯄꯨꯊꯣꯔꯛꯄꯗꯒꯤꯗꯤ ꯉꯁꯥꯏꯒꯤ ꯀꯥꯡꯈꯣꯡꯁꯤꯡꯗꯣ ꯑꯃꯨꯛ ꯏꯟꯖꯤꯟꯅ ꯎꯪꯍꯜꯂꯦꯕꯀꯣ꯫ ꯏꯟꯖꯤꯟ ꯄꯥꯟꯕ ꯒꯥꯔꯤ ꯉꯥꯛꯇꯅꯤꯀꯣ ꯑꯩꯈꯣꯏꯅ ꯉꯁꯤ ꯊꯧꯔꯤꯕ ꯒꯥꯔꯤ ꯃꯆꯥ ꯆꯀꯥ ꯃꯔꯤ ꯄꯥꯟꯕ ꯒꯥꯔꯤꯁꯤꯡꯁꯦ꯫ ꯒ꯭ꯌꯥꯟ ꯇꯥꯏꯀꯣ? ꯁꯨꯝ ꯁꯨꯝ ꯆꯥꯎꯈꯠꯂꯛꯄꯒꯤ, ꯁꯤꯚꯤꯂꯥꯏꯖꯦꯁꯟ, ꯃꯣꯗꯔꯅꯥꯏꯖꯦꯁꯟ ꯂꯥꯛꯄꯒꯤ ꯋꯥꯔꯤꯅꯤ꯫ ꯑꯉꯥꯡꯁꯦ ꯃꯨꯟꯅ ꯇꯥꯎꯀꯣ꯫ ꯀꯥꯔ, ꯇ꯭ꯔꯦꯟ ꯑꯁꯤꯅꯆꯤꯡꯕ ꯁꯥꯗꯨꯅ ꯃꯇꯝ ꯆꯪꯗꯅ ꯑꯊꯥꯞꯄꯗ ꯆꯠꯅꯔꯦ, ꯄꯣꯠ ꯆꯩ ꯄꯨꯅꯔꯦꯕ꯫ ꯒ꯭ꯌꯥꯟ ꯇꯥꯔꯦꯀꯣ? ꯉꯁꯥꯏ ꯏꯟꯖꯤꯟ ꯄꯨꯊꯣꯔꯛꯄꯗꯒꯤꯗꯤ ꯀꯔꯤ ꯇꯧꯒꯦ ꯍꯥꯏꯕꯗꯒꯤꯗꯤꯀꯣ, ꯑꯇꯥꯡ ꯑꯇꯥꯡꯕ ꯐꯖ ꯐꯖꯕ ꯀꯥꯔ, ꯇ꯭ꯔꯦꯟ ꯀꯣ, ꯃꯈꯜ ꯃꯈꯥ ꯀꯌꯥꯃꯔꯨꯝꯒꯤ ꯒꯥꯔꯤꯁꯤꯡꯁꯦ ꯁꯥꯔꯦ, ꯄꯨꯊꯣꯔꯦ꯫ ꯑꯗꯒꯤꯗꯤꯀꯣ, ꯑꯔꯥꯞ ꯑꯔꯥꯞꯄ ꯖꯒꯥꯁꯤꯗꯩꯗ ꯃꯇꯝꯁꯨ ꯆꯪꯗꯅ ꯀꯣ, ꯑꯔꯨꯝ ꯑꯔꯨꯝꯕ ꯍꯥꯟꯅ ꯄꯨꯕ ꯑꯣꯏꯊꯣꯛꯀꯅꯤ ꯊꯥꯖꯔꯝꯗꯕ ꯑꯔꯨꯝ ꯑꯔꯨꯝꯕ ꯄꯣꯠ ꯆꯩꯁꯤꯡꯗꯣ ꯑꯗꯨꯁꯨ ꯂꯣꯏꯅꯅꯕ ꯄꯨꯕ ꯉꯝꯃꯦꯕ꯫ ꯌꯥꯔꯦꯀꯣ ꯑꯉꯥꯡꯖꯥ? ꯃꯈꯥ ꯄꯥꯊꯔꯛꯀꯦꯀꯣ꯫ ꯏꯟꯖꯤꯟ ꯄꯥꯟꯕ ꯒꯥꯔꯤ ꯄꯨꯊꯣꯔꯛꯄꯒꯤ ꯀꯥꯟꯅꯕ ꯀꯔꯤꯅꯣ ꯍꯥꯏꯔꯒꯗꯤ ꯀꯣ, ꯃꯇꯝ ꯆꯪꯗꯅ, ꯋꯥꯗꯅ ꯀꯣ, ꯄꯣꯠ ꯆꯩꯁꯤꯡꯁꯦ, ꯑꯔꯨꯝ ꯑꯔꯨꯝꯕ ꯄꯣꯠ ꯆꯩꯁꯤꯡꯁꯦ ꯏꯔꯥꯏ ꯂꯥꯏꯅ ꯄꯨꯕ ꯉꯝꯂꯦ ꯍꯥꯏꯗꯅ ꯈꯨꯝꯒꯗꯧꯕ꯫ ꯃꯈꯥ ꯄꯥꯔꯛꯀꯦꯀꯣ ꯑꯉꯥꯡꯁꯦ, ꯃꯨꯟꯅ ꯇꯥꯎꯀꯣ꯫ ꯉꯁꯤ ꯈ꯭ꯋꯥꯏꯗꯒꯤ ꯌꯥꯡꯕ ꯐ꯭ꯔꯥꯟꯁꯀꯤ ꯇ꯭ꯔꯦꯟꯅ ꯄꯨꯡꯗ ꯀꯤꯂꯣꯃꯤꯇꯔ 515 ꯌꯥꯡꯅ ꯊꯧꯕ ꯉꯝꯂꯦ ꯍꯥꯏꯕ꯫ ꯒ꯭ꯌꯥꯟ ꯇꯥꯔꯦꯀꯣ? ꯑꯗꯨꯒ ꯂꯣꯏꯅ ꯂꯣꯏꯅꯅ ꯍꯧꯖꯤꯛ ꯈ꯭ꯋꯥꯏꯗꯒꯤ ꯌꯥꯡꯕ ꯇ꯭ꯔꯦꯟꯗꯣ ꯀꯔꯤ ꯂꯝꯗ ꯂꯩꯕꯒꯦ, ꯀꯔꯤ ꯂꯝꯅ ꯄꯨꯊꯣꯛꯄꯅꯣ ꯍꯥꯏꯔꯒꯗꯤ ꯐ꯭ꯔꯥꯟꯁꯅ ꯍꯥꯏꯒꯗꯧꯕ꯫ ꯀꯣ, ꯀꯣꯏꯁꯟ ꯑꯃ ꯂꯩꯔꯦꯀꯣ꯫ ꯃꯊꯪꯗ ꯑꯃꯨꯛ ꯐ꯭ꯔꯥꯟꯁꯅ ꯄꯨꯊꯣꯛꯄ ꯈ꯭ꯋꯥꯏꯗꯒꯤ ꯌꯥꯡꯕ ꯇ꯭ꯔꯦꯟꯗꯨꯅ ꯄꯨꯡꯗ ꯀꯤꯂꯣꯃꯤꯇꯔ ꯀꯌꯥ ꯊꯧꯕ ꯉꯝꯕꯒꯦ ꯍꯥꯏꯔꯒꯗꯤ, ꯐ꯭ꯔꯥꯟꯁꯅ ꯄꯨꯊꯣꯛꯄ ꯑꯣꯔ ꯐ꯭ꯔꯥꯟꯁꯅ ꯁꯥꯕ ꯈ꯭ꯋꯥꯏꯗꯒꯤ ꯌꯥꯡꯕ ꯇ꯭ꯔꯦꯟꯗꯨꯅ ꯄꯨꯡꯗ ꯀꯤꯂꯣꯃꯤꯇꯔ 515 ꯌꯥꯡꯅ ꯊꯧꯕ ꯉꯝꯃꯤ ꯍꯥꯏꯗꯅ ꯈꯨꯝꯒꯗꯧꯕ꯫ ꯒ꯭ꯌꯥꯟ ꯇꯥꯕ꯭ꯔꯥ ꯇꯥꯗꯕ꯭ꯔꯥ ꯑꯉꯥꯡꯁꯦ? ꯀꯣ, ꯃꯨꯟ ꯃꯨꯟꯅ ꯇꯥꯔꯣ꯫ ꯂꯣꯏꯅ ꯂꯣꯏꯅꯅ ꯀꯣ, ꯁꯥꯔꯅ ꯇꯥꯛꯄꯁꯤꯗꯩꯗ ꯒ꯭ꯌꯥꯟ ꯇꯥꯗꯕ ꯌꯥꯎꯔꯒꯁꯨ ꯂꯥꯏꯔꯤꯛꯁꯤꯗꯩꯗ ꯃꯨꯟꯅ ꯌꯦꯡꯉꯣ, ꯃꯨꯟꯅ ꯄꯥꯔꯣ꯫ ꯑꯗꯨꯒ ꯉꯁꯥꯏ ꯁꯥꯔꯅ ꯍꯟꯖꯟ ꯍꯟꯖꯟꯅ ꯇꯥꯛꯈꯤꯕ ꯑꯃꯗꯤ ꯀꯣꯏꯁꯟ ꯑꯣꯏꯅ ꯄꯨꯊꯣꯛꯈꯤꯕꯁꯤꯡꯗꯣ ꯑꯗꯨ ꯑꯗꯨꯝ ꯄꯥꯁꯜꯂꯣ꯫ ꯄꯩꯈꯥꯒꯤꯁꯨ ꯑꯗꯨꯝ ꯑꯣꯏꯔꯗꯧꯅꯤꯀꯣ ꯑꯉꯥꯡꯖꯥ꯫ ꯑꯣꯀꯦ, ꯉꯁꯤꯒꯤꯗꯤ ꯃꯇꯥꯡ ꯑꯁꯤꯗ ꯂꯣꯏꯁꯤꯜꯂꯁꯤꯀꯣ ꯑꯉꯥꯡꯖꯥ꯫ Okay, thanks.